ꯍꯦꯟꯃꯟꯈ꯭ꯔꯦ, ꯍꯦꯟꯃꯟꯈ꯭ꯔꯦ꯫ ꯅꯪꯒꯤ ꯅꯨꯡꯁꯤꯕꯁꯤ ꯍꯦꯟꯃꯟꯈ꯭ꯔꯦ꯫ ꯀꯩꯒꯤꯅꯣ ꯅꯪꯅ ꯏꯐꯝꯗ ꯑꯁꯨꯛ ꯂꯨꯝꯕ ꯄꯣꯠꯂꯨꯝꯁꯤꯕꯨ ꯊꯥꯡꯒꯠꯄꯤꯔꯝꯂꯤꯁꯤꯕꯣ? ꯅꯪ ꯈꯛ ꯍꯤꯡꯃꯤꯟꯅꯅꯤꯡꯉꯦꯅ ꯈꯟꯖꯕ ꯑꯩꯅ ꯑꯩꯕꯨ ꯀꯟꯕꯤꯌꯣꯅ ꯍꯥꯏꯈꯤꯕꯅꯤ꯫ ꯑꯁꯨꯝꯅ ꯑꯩꯕꯨ ꯆꯩꯅꯥ ꯄꯤꯒꯅꯤ ꯈꯪꯂꯝꯂꯕꯗꯤ ꯑꯩꯅ ꯍꯥꯟꯅ ꯁꯤꯔꯝꯂꯁꯨ ꯌꯥꯔꯕꯅꯤ, ꯇꯥꯃꯣ꯫ ꯅꯪꯅ ꯈ꯭ꯋꯥꯏꯗꯒꯤ ꯃꯃꯜ ꯌꯥꯝꯕ ꯈꯨꯗꯣꯜ ꯑꯃ ꯑꯩꯒꯤ ꯏꯄꯣꯛ ꯅꯨꯃꯤꯠꯇ ꯇꯝꯈꯤꯕꯗꯨꯗꯤ ꯄꯨꯟꯁꯤ ꯆꯨꯞꯄ ꯅꯐꯝꯗ ꯂꯃꯟ ꯃꯇꯣꯟ ꯆꯤꯡꯍꯟꯕꯤꯗꯨꯅ ꯊꯝꯕꯤꯔꯝꯃꯤꯕꯁꯤꯅꯤ ꯅꯠꯇ꯭ꯔꯥ? ꯕꯦꯝꯃ ꯗ꯭ꯔꯤꯞ ꯃꯔꯤ, ꯍꯤꯗꯥꯛ ꯃꯔꯤꯁꯤꯡꯗꯨ ꯊꯥꯗꯠꯂꯒ, "ꯍꯤꯡꯉꯣꯏ, ꯑꯩꯁꯨ ꯍꯤꯡꯉꯣꯏ꯫ ꯅꯪ ꯂꯩꯇꯕ ꯃꯐꯝꯁꯤꯗ ꯑꯩꯁꯨ ꯍꯤꯡꯉꯣꯏꯌꯦ꯫ ꯑꯩꯕꯨꯁꯨ ꯄꯨ, ꯑꯩꯕꯨꯁꯨ ꯄꯨ, ꯑꯩꯁꯨ ꯅꯇꯨꯡ ꯏꯜꯂꯛꯀꯅꯤꯌꯦ꯫ ꯑꯩꯕꯨꯁꯨ ꯄꯨꯋꯣ꯫"